ꯆꯍꯤ ꯅꯧꯔꯤꯕꯤ ꯃꯥꯂꯦꯝꯒꯤ ꯃꯤꯌꯥꯝꯅ ꯊꯣꯏꯗꯣꯛ ꯍꯦꯟꯗꯣꯛꯅ ꯁꯛꯈꯪꯅꯔꯤꯕꯤ ꯃꯩꯇꯩ ꯆꯅꯨ ꯂꯤꯁꯤꯄ꯭ꯔꯤꯌꯥ ꯀꯥꯡꯒꯨꯖꯝꯅ ꯍꯧꯖꯤꯛ ꯗꯨꯕꯥꯏꯗ ꯆꯠꯊꯔꯤꯕ United Nations Climate Conference 2023 COP28ꯀꯤ ꯃꯤꯐꯝꯗ ꯃꯅꯤꯄꯨꯔꯒꯤ ꯍꯧꯖꯤꯛ ꯊꯣꯛꯂꯤꯕ ꯂꯥꯟ ꯑꯁꯤꯗ ꯃꯤꯇꯩ ꯐꯨꯔꯨꯞꯅ ꯂꯥꯟꯈꯤꯗꯦ ꯍꯥꯏꯕ ꯋꯥꯐꯝ ꯊꯝꯈ꯭ꯔꯦ꯫ ꯃꯍꯥꯛꯅ ꯃꯥꯂꯦꯝꯒꯤ ꯂꯨꯆꯤꯡꯕ ꯀꯌꯥ ꯎꯅꯗꯨꯅ ꯀ꯭ꯂꯥꯏꯃꯦꯠ ꯆꯦꯟꯖꯅ ꯑꯋꯥꯕ ꯅꯪꯍꯜꯂꯤꯕ ꯂꯥꯏꯔꯕ ꯆꯥꯎꯈꯠꯂꯛꯂꯤꯕ ꯂꯩꯕꯥꯛꯁꯤꯡꯒꯤꯗꯃꯛ ꯏꯅꯥꯛ ꯈꯨꯟꯕ ꯂꯩꯕꯥꯛꯁꯤꯡꯅ ꯗꯣꯂꯔ ꯕꯤꯂꯤꯌꯟ ꯀꯌꯥ ꯄꯤꯕꯤꯅꯅꯕ ꯇꯛꯁꯤꯟꯈꯤ ꯍꯥꯏꯔꯤ꯫ ꯃꯍꯥꯛꯅ COP28ꯀꯤ ꯐꯦꯠ ꯁꯦꯁꯟꯗ ꯐꯣꯡꯗꯣꯛꯈꯤꯕꯗ ꯍꯧꯖꯤꯛ ꯃꯅꯤꯄꯨꯔꯗ ꯊꯣꯛꯂꯤꯕ ꯂꯥꯟ ꯑꯁꯤ ꯌꯦꯜꯍꯧꯃꯤ ꯅꯠꯇꯕ ꯀꯨꯀꯤ ꯀꯧꯕ ꯀꯥꯡꯂꯨꯞ ꯈꯔꯅ ꯌꯦꯜꯍꯧꯃꯤ ꯑꯃꯗꯤ ꯂꯥꯏꯅꯤꯡꯒꯤ ꯃꯤꯡꯗ ꯍꯧꯈꯤꯕ ꯃꯦ 3ꯗ ꯃꯩꯇꯩꯁꯤꯡꯒꯤ ꯌꯨꯝ ꯀꯌꯥ ꯃꯩ ꯊꯥꯗꯨꯅ ꯂꯥꯟ ꯍꯧꯔꯛꯈꯤꯕꯅꯤ ꯍꯥꯏꯈꯤ꯫ ꯃꯈꯣꯏꯒꯤ ꯑꯦꯖꯦꯟꯗꯥꯗꯤ ꯀꯨꯀꯤꯂꯦꯟ ꯑꯃ ꯁꯦꯝꯅꯅꯕ ꯑꯔꯣꯟꯕ ꯂꯥꯂꯣꯡꯅꯤ, ꯑꯗꯨꯕꯨ ꯃꯅꯤꯄꯨꯔꯗꯗꯤ ꯃꯈꯣꯏꯒꯤ ꯃꯪꯂꯥꯟ ꯑꯁꯤ ꯁꯨꯛꯑꯣꯏ ꯑꯣꯏꯊꯣꯛꯂꯣꯏ ꯍꯥꯏꯕ ꯋꯥꯐꯝ ꯊꯝꯈꯤ ꯍꯥꯏꯔꯤ꯫ ꯂꯣꯏꯅꯅ ꯀꯨꯀꯤꯁꯤꯡꯅ ꯃꯩꯇꯩ ꯅꯨꯄꯤ ꯀꯌꯥ ꯏꯖꯠ ꯃꯥꯡꯍꯟꯕꯤꯔꯤ, ꯑꯉꯥꯡ ꯊꯤꯕ ꯐꯪꯗ꯭ꯔꯤ ꯑꯃꯗꯤ ꯅꯍꯥ ꯀꯌꯥꯕꯨꯅ ꯄꯨꯂꯞ ꯄꯨꯂꯞ ꯄꯔꯦꯡ ꯂꯦꯞꯍꯟꯗꯨꯅ ꯅꯣꯡꯃꯩꯅ ꯀꯥꯞꯇꯨꯅ ꯅꯨꯡꯇꯤꯒꯤ ꯍꯥꯠꯄꯤꯔꯤ꯫